ꯀꯔꯝꯕ ꯑꯥꯏꯟꯅꯦ ꯄꯣꯠ ꯂꯩꯕꯗ ꯚꯤꯗꯤꯑꯣ ꯅꯝꯒꯦ ꯇꯧꯔꯒ ꯀꯥꯎꯁꯨ ꯅꯝꯇ ꯅꯝꯍꯧꯗ꯭ꯔꯦ ꯃꯥꯡꯗ ꯄꯥꯏꯁꯤꯅ ꯈꯣꯏꯖꯨ ꯂꯩꯈꯥꯝꯅꯦꯕꯀꯣ ꯁꯤꯅ ꯂꯥꯏ ꯈꯣꯏꯔꯝꯕꯩ ꯅꯠꯇꯦꯀꯣ ꯁꯤꯅ ꯂꯥꯏꯒꯤ ꯁꯨꯝ ꯋꯥꯈꯜ ꯅꯨꯡꯉꯥꯏꯇ꯭ꯔꯀꯥꯟꯗ ꯏꯇꯣꯝꯗꯒꯨꯝꯕ ꯂꯩꯀꯥꯟꯗ ꯃꯩ ꯁꯨꯝ ꯊꯥꯗꯣꯛꯅꯕꯅꯦ ꯂꯥꯏ ꯀꯟꯅꯕ ꯑꯇꯩ ꯂꯐꯣꯏ ꯌꯨꯕꯤ ꯀꯩꯀꯥꯗꯤ ꯂꯩꯕ ꯂꯣꯏꯔꯦ ꯑꯗꯣ ꯍꯧꯖꯤꯛꯁꯦ ꯆꯥꯛꯍꯥꯎ ꯀꯠꯀꯦ ꯇꯧꯕꯅꯦ ꯆꯥꯛꯍꯥꯎꯁꯦ ꯐꯪꯗꯗꯅ ꯐꯪꯉꯦꯕꯀꯣ ꯀꯥꯏꯗ ꯐꯪꯒꯦ ꯆꯥꯛꯍꯥꯎ ꯊꯤꯔꯤꯅꯦ ꯍꯧꯖꯤꯛ ꯍꯥꯎꯁꯤꯗ ꯌꯥꯎꯔꯝꯃꯦ ꯗꯨꯀꯥꯟꯁꯤꯗ ꯂꯩꯔꯅꯤ लफुलका युबिगतो सब पाइरहेको Kena mai benu. Ini kilo berapa ya? Juga. La kita mula. Ya. Icanupana bagari halagpay haraw na yung sanghendre yam chutney ba maging chutpa chutney bagi to sama chutno na chutlay Yeah.